EPF ꯅꯠꯇ꯭ꯔꯒ PF ꯑꯦꯀꯥꯎꯟꯗ ꯀꯔꯝꯅ ꯕꯦꯂꯦꯟꯁ ꯆꯦꯛ ꯇꯧꯒꯗꯒꯦ ꯍꯥꯏꯕꯗꯨꯒꯤ ꯃꯇꯥꯡꯗ ꯉꯁꯤ ꯈꯔ ꯑꯩ ꯁꯝꯂꯞꯅ ꯍꯥꯏꯖꯒꯦ꯫ ꯑꯍꯥꯟꯕꯗ UAN number ꯑꯁꯤ ꯂꯩꯔꯒꯁꯨ ꯂꯣꯒꯏꯟ ꯍꯦꯛꯇ ꯇꯧꯕ ꯌꯥꯔꯣꯏ꯫ ꯃꯥ ꯑꯦꯛꯇꯤꯚꯦꯇꯦꯠ ꯍꯥꯟꯅ ꯇꯧꯕ ꯗꯔꯀꯥꯔ ꯇꯥꯏ꯫ ꯃꯁꯤ ꯑꯦꯛꯇꯤꯚꯦꯠ ꯇꯧꯔꯕ ꯃꯇꯨꯡꯗ ꯂꯣꯒꯏꯟ ꯇꯧꯒꯗꯕꯅꯤ꯫ ꯁꯤꯗ ꯑꯗꯣꯝꯒꯤ UAN ꯅꯝꯕꯔꯗꯣ ꯍꯥꯞꯆꯤꯟꯕꯤꯔꯣ꯫ ꯁꯤꯗ ꯀꯝꯄꯅꯤꯗ ꯂꯩꯔꯤꯕ full name, date of birth, ꯑꯗꯒꯤ ꯐꯣꯟ ꯅꯝꯕꯔ, ꯏꯃꯦꯜ ꯑꯦꯗ꯭ꯔꯦꯁꯇꯨ ꯁꯤꯗ ꯍꯥꯞꯄꯤꯒꯅꯤꯀꯣ꯫ ꯗꯦꯠ ꯑꯣꯐ ꯕꯥꯔꯠꯁꯦ ꯆꯦꯛ ꯁꯣꯏꯅꯕ ꯌꯥꯗꯦ꯫ ꯋꯦꯕꯁꯥꯏꯠ ꯑꯁꯤꯒꯤ ꯃꯔꯤ ꯂꯩꯅꯕ ꯄꯦꯖꯁꯤꯡ ꯃꯈꯥꯒꯤ ꯗꯤꯁꯀ꯭ꯔꯤꯞꯁꯟ ꯕꯣꯛꯁꯇ ꯌꯥꯎꯕꯅꯤ꯫ ꯗꯤꯁꯀ꯭ꯔꯤꯞꯁꯟ ꯕꯣꯛꯁꯇꯒꯤ ꯑꯗꯣꯝꯅ ꯂꯧꯊꯣꯛꯄꯤꯗꯨꯅ ꯑꯗꯣꯝꯒꯤ EPF ꯅꯠꯇ꯭ꯔꯒ PF account ꯑꯗꯨ ꯕꯦꯂꯦꯟꯁ ꯆꯦꯛ ꯇꯧꯊꯣꯛꯄꯤꯌꯨ꯫ ꯃꯊꯛꯀꯤ ꯀꯩꯁꯦ ꯃꯦꯟꯕ ꯂꯣꯏꯔꯕ ꯃꯇꯨꯡꯗ ꯀꯦꯞꯆꯥꯒꯤ ꯋꯥꯔꯗꯀꯩꯁꯦ ꯃꯦꯟꯁꯤꯟꯕꯤꯔꯅꯤ꯫ ꯑꯗꯨꯒ ꯒꯦꯠ ꯑꯣꯊꯣꯔꯥꯏꯖꯦꯁꯟ ꯄꯤꯟꯁꯦ ꯇꯧꯔꯕ ꯃꯇꯨꯡꯗ ꯐꯣꯟꯗ ꯑꯩꯈꯣꯏ ꯃꯦꯁꯦꯖ ꯑꯃ ꯂꯥꯛꯀꯅꯤꯀꯣ꯫ ꯃꯦꯁꯦꯖꯁꯦ ꯂꯥꯛꯂꯕ ꯃꯇꯨꯡꯗ ꯑꯁꯤꯒꯤ ꯃꯥꯒꯤ IDꯁꯤꯒꯤ ꯆꯥꯟꯅꯕ OTPꯁꯦ ꯂꯩꯔꯦ꯫ ꯑꯁꯤ OTPꯁꯦ ꯍꯥꯞꯂꯕ ꯃꯇꯨꯡꯗ ꯚꯦꯔꯤꯐꯥꯏ OTP ꯍꯥꯟꯅ ꯇꯧꯒꯅꯤ꯫ ꯑꯩꯒꯤ ꯑꯦꯀꯥꯎꯟꯁꯦ ꯍꯥꯟꯅ ꯑꯦꯛꯇꯤꯚꯦꯠ ꯑꯣꯏꯔꯕꯅꯤꯅ ꯑꯣꯜꯔꯦꯗꯤ ꯑꯦꯛꯇꯤꯚꯦꯠ ꯍꯥꯏꯔꯛꯑꯅꯤ꯫ ꯑꯗꯨꯒ ꯃꯌꯥꯝꯒꯤꯗꯤ ꯑꯦꯀꯥꯎꯟ ꯑꯦꯛꯇꯤꯚꯦꯠ ꯑꯣꯏꯗ꯭ꯔꯤꯕꯅꯤꯅ ꯁꯛꯁꯦꯁꯐꯨꯜ ꯍꯥꯏꯔꯛꯑꯅꯤ꯫ ꯑꯗꯨꯒ ꯃꯥꯒꯤ UAN number, login number, ꯄꯥꯁꯋꯥꯔꯗꯁꯤꯒ ꯍꯥꯞꯄꯅꯤ꯫ ꯃꯌꯥꯝꯅ ꯄꯥꯁꯋꯥꯔꯗꯁꯦ ꯀꯗꯥꯏꯗꯒꯤ ꯄꯥꯁꯋꯥꯔꯗꯅꯣ ꯍꯥꯏꯕꯒꯤ ꯆꯃꯝꯅꯕ ꯑꯃ ꯂꯩꯒꯅꯤ꯫ ꯄꯥꯁꯋꯥꯔꯗ ꯑꯁꯤ ꯉꯁꯥꯏ ꯑꯩꯈꯣꯏꯅ OTP ꯂꯥꯛꯈꯤꯕ ꯅꯝꯕꯔꯗꯨꯗ ꯄꯥꯁꯋꯥꯔꯗ ꯃꯣꯏꯅ ꯑꯗꯨꯝ ꯁꯦꯝꯃ ꯊꯥꯔꯛꯀꯅꯤ꯫ ꯑꯗꯨꯒ ꯀꯦꯞꯆꯥꯒꯤ ꯅꯝꯕꯔꯁꯦ ꯍꯥꯞꯄꯒ ꯁꯥꯏꯟ ꯏꯟ ꯇꯧꯒꯅꯤ꯫ ꯃꯁꯤꯗ ꯂꯣꯒꯏꯟ ꯇꯧ ꯂꯣꯏꯔꯕ ꯃꯇꯨꯡꯗ ꯊꯣꯛꯂꯛꯂꯤꯕ ꯑꯩꯒꯤ ꯗꯤꯇꯦꯜꯁ ꯀꯩ ꯑꯁꯤ ꯆꯨꯝꯕ꯭ꯔꯥ ꯍꯥꯏꯐꯦꯠꯇꯪ ꯆꯦꯛ ꯇꯧꯁꯤꯟꯕꯤꯔꯣ꯫ ꯆꯦꯛ ꯇꯧꯁꯤꯟꯕꯤꯔꯒ ꯑꯥꯙꯥꯔ ꯂꯤꯡꯛ ꯇꯧꯗꯕ ꯑꯣꯏꯇꯥꯔꯗꯤ ꯑꯥꯙꯥꯔ ꯂꯤꯡꯛ ꯇꯧꯁꯤꯟꯕꯤꯔꯣ꯫ ꯆꯦꯛ ꯀꯩ ꯇꯧ ꯆꯨꯝ ꯂꯣꯏꯔꯕ ꯃꯇꯨꯡꯗ ꯑꯩꯒꯤ UN card ꯑꯁꯤ ꯃꯣꯔ ꯏꯟꯐꯣꯗ ꯆꯪꯉꯒ ꯏꯁꯥꯒꯤ UN card ꯅꯝꯕꯔꯁꯤ ꯂꯧꯊꯣꯛꯄꯤꯔꯣ, ꯍꯥꯟꯅ ꯗꯥꯎꯟꯂꯣꯗ ꯇꯧꯊꯣꯛꯄꯤꯔꯣ꯫ ꯗꯥꯎꯟꯂꯣꯗ ꯇꯧꯔꯕ ꯃꯇꯨꯡꯗ ꯑꯗꯨꯒ ꯕꯦꯛ ꯍꯟꯗꯣꯛꯄꯤꯔꯣ, ꯑꯗꯨꯒ ꯑꯦꯀꯥꯎꯟ ꯁꯦꯠꯇꯤꯡꯗ ꯆꯪꯕꯤꯔꯣ꯫ ꯑꯦꯀꯥꯎꯟ ꯁꯦꯠꯇꯤꯡꯗ ꯆꯪꯂꯕ ꯃꯇꯨꯡꯗ ꯄꯥꯁꯋꯥꯔꯗꯁꯦ ꯑꯣꯜ ꯄꯥꯁꯋꯥꯔꯗ ꯍꯥꯏꯔꯒꯗꯤ ꯉꯁꯥꯏ ꯃꯦꯁꯦꯖꯇ ꯂꯥꯛꯈꯤꯕ ꯅꯝꯕꯔ ꯄꯥꯁꯋꯥꯔꯗꯇꯣ ꯑꯣꯏꯒꯅꯤꯀꯣ꯫ ꯑꯗꯨꯒ ꯅ꯭ꯌꯨ ꯄꯥꯁꯋꯥꯔꯗ ꯍꯥꯞꯄꯤꯔꯣ꯫ ꯅ꯭ꯌꯨ ꯄꯥꯁꯋꯥꯔꯗ, ꯀꯟꯐꯔꯝ ꯄꯥꯁꯋꯥꯔꯗ ꯍꯥꯞꯄꯤꯔꯣꯀꯣ꯫ ꯑꯗꯨꯒ ꯏꯁꯥꯒꯤ ꯑꯞꯗꯦꯠ ꯇꯧꯊꯣꯛꯄꯤꯔꯣ, ꯏꯁꯥꯒꯤ ꯄꯥꯁꯋꯥꯔꯗ ꯆꯦꯟꯖ ꯇꯧꯊꯣꯛꯅꯕꯒꯤꯗꯃꯛꯇ꯫ ꯄꯥꯁꯋꯥꯔꯗ ꯑꯞꯗꯦꯠ ꯇꯧ ꯂꯣꯏꯔꯕ ꯃꯇꯨꯡꯗ ꯃꯦꯝꯕꯔ ꯄꯥꯁꯕꯨꯛꯀꯤ ꯄꯦꯖ ꯑꯁꯤ ꯂꯣꯗ ꯇꯧꯕꯤꯔꯣ꯫ ꯂꯣꯗ ꯇꯧꯔꯕ ꯃꯇꯨꯡꯗ ꯑꯩꯅ ꯑꯦꯛꯇꯤꯚꯦꯠ ꯑꯣꯏꯈ꯭ꯔ ꯃꯇꯨꯡꯗ ꯄꯥꯁꯕꯨꯛ ꯑꯁꯤ ꯄꯨꯡ 6ꯀꯤ ꯃꯇꯨꯡꯗ ꯑꯦꯛꯇꯤꯚꯦꯠ ꯑꯣꯏꯔꯛꯀꯅꯤ, ꯑꯦꯕꯥꯏꯂꯦꯕꯜ ꯑꯣꯏꯔꯛꯀꯅꯤ꯫ ꯀꯔꯤꯒꯨꯝꯕ ꯄꯨꯡ 6ꯁꯤꯒꯤ ꯍꯦꯛ ꯃꯃꯥꯡꯗ ꯑꯩꯅ ꯑꯦꯛꯇꯤꯚꯦꯠ ꯇꯧꯈ꯭ꯔꯕ ꯃꯇꯨꯡ ꯄꯨꯡ 6ꯀꯤ ꯃꯃꯥꯡꯗ ꯄꯥꯁꯕꯨꯛꯁꯤ ꯆꯪꯉꯨ ꯇꯥꯔꯒꯗꯤ ꯑꯩꯒꯤ ꯄꯥꯁꯕꯨꯛ ꯊꯣꯛꯂꯛꯑꯣꯏ꯫ ꯑꯩꯒꯤꯗꯤ ꯍꯥꯟꯅꯅ ꯑꯦꯛꯇꯤꯚꯦꯠ ꯇꯧ ꯂꯣꯏꯔꯕ ꯑꯦꯀꯥꯎꯟꯅꯤꯅ ꯑꯩ ꯄꯥꯁꯕꯨꯛ ꯑꯗꯨꯝ ꯆꯪꯉꯒꯦ꯫ ꯄꯥꯁꯕꯨꯛꯀꯤ ꯄꯥꯁꯋꯥꯔꯗ ID ꯍꯥꯞꯄꯒ ꯑꯗꯨꯝ ꯆꯪꯉꯒꯦ꯫ ꯑꯩꯅ ꯂꯣꯒꯏꯟ ꯇꯧꯔꯕ ꯃꯇꯨꯡꯗ ꯑꯦꯛꯇꯤꯚꯦꯠ ꯑꯣꯏꯔꯕ ꯄꯥꯁꯕꯨꯛ ꯑꯦꯀꯥꯎꯟ ꯑꯣꯏꯇꯥꯔꯒꯗꯤ ꯑꯁꯨꯝꯅ ꯊꯣꯛꯂꯛꯀꯅꯤ꯫ ꯑꯦꯛꯇꯤꯚꯦꯠ ꯇꯧꯗ꯭ꯔꯤꯕ ꯑꯣꯏꯇꯥꯔꯒꯗꯤ ꯑꯁꯨꯝꯅ ꯊꯣꯛꯂꯛꯑꯣꯏ꯫ ꯏꯁꯥꯒꯤ ꯄꯥꯁꯕꯨꯛ ꯑꯁꯤ ꯗꯥꯎꯟꯂꯣꯗ ꯇꯧꯁꯤꯟꯗꯨꯅ ꯊꯝꯕꯤꯔꯣ, ꯑꯗꯨꯒ ꯏꯁꯥꯒꯤ ꯆꯪꯂꯛꯂꯤꯕ ꯄꯩꯁꯥ ꯂꯩꯔꯤꯕ ꯑꯦꯃꯥꯎꯟ ꯑꯁꯤ ꯆꯨꯝꯕ꯭ꯔꯥ ꯆꯦꯛ ꯇꯧꯊꯣꯛꯄꯤꯔꯣ꯫ ꯃꯁꯤꯅꯤ ꯑꯩꯅ ꯉꯁꯤ ꯃꯌꯥꯝꯗ ꯈꯪꯍꯟꯖꯅꯤꯡꯕ, ꯀꯔꯝꯅ EPF ꯅꯠꯇ꯭ꯔꯒ PF ꯑꯦꯀꯥꯎꯟꯗ ꯑꯩ ꯏꯁꯥꯒꯤ ꯕꯦꯂꯦꯟꯁ ꯆꯦꯛ ꯇꯧꯒꯗꯒꯦ ꯍꯥꯏꯕꯗꯨ꯫ ꯚꯤꯗꯤꯑꯣ ꯑꯁꯤꯕꯨ ꯌꯦꯡꯕꯤꯕꯒꯤꯗꯃꯛꯇ ꯑꯗꯣꯝꯕꯨ ꯍꯥꯏꯅꯤꯡꯉꯥꯏ ꯂꯩꯇꯗꯅ ꯊꯥꯒꯠꯆꯔꯤ꯫ ꯚꯤꯗꯤꯑꯣ ꯑꯁꯤꯕꯨ ꯂꯥꯏꯛ, ꯁꯤꯌꯔ, ꯀꯃꯦꯟ ꯇꯧꯕꯤꯗꯨꯅ ꯆꯦꯅꯦꯜ ꯑꯁꯤꯕꯨ ꯍꯦꯟꯅ ꯃꯄꯨꯡ ꯐꯥꯕ ꯁꯄꯣꯔꯠ ꯇꯧꯕꯤꯅꯕ ꯃꯌꯥꯝꯗ ꯅꯤꯡꯁꯤꯡꯖꯔꯤ꯫ ꯃꯇꯨꯡ ꯇꯥꯔꯛꯄꯗ ꯑꯞꯂꯣꯗ ꯇꯧꯔꯛꯄ ꯚꯤꯗꯤꯑꯣꯁꯤꯡꯕꯨ ꯁꯨꯡꯁꯣꯏ ꯁꯣꯏꯗꯅ ꯌꯦꯡꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯌꯨ꯫